ꯃꯌꯥꯝ, ꯚꯤꯗꯤꯑꯣ ꯑꯅꯧꯕ ꯑꯃꯒ ꯑꯃꯨꯛ ꯌꯦꯡꯃꯤꯟꯅꯔꯁꯦ꯫ ꯉꯁꯤꯒꯤ ꯚꯤꯗꯤꯑꯣꯁꯤꯗꯤ ꯌꯥꯝꯅ ꯁꯤꯝꯄꯜ ꯑꯣꯏꯕ ꯀꯩꯅꯣ ꯑꯣꯏꯔꯅꯤꯀꯣ, ꯍꯥꯏꯗꯤ ꯆꯦꯁꯦ ꯁꯤꯗ ꯍꯪꯒꯄꯥꯟ ꯂꯧꯗ ꯌꯥꯗꯦ ꯍꯥꯏꯕ ꯂꯩꯇꯦꯀꯣ꯫ ꯑꯩꯅ ꯁꯤꯗ ꯆꯦ ꯃꯆꯦꯠ ꯑꯃ ꯂꯧꯔꯤꯁꯦꯀꯣ꯫ ꯁꯨꯃꯥꯏꯅ ꯁꯤꯒꯤ ꯁꯥꯏꯖꯁꯤꯗ ꯍꯥꯏꯇꯥꯔꯦꯀꯣ, ꯁꯨꯃꯥꯏꯅ ꯇꯧꯔꯒ ꯀꯩꯅꯣ ꯇꯧ, ꯑꯩꯅ ꯄꯣꯁꯤꯠ ꯄꯦꯗ ꯑꯣꯏꯅ ꯁꯤꯖꯤꯟꯅꯔꯦꯀꯣ꯫ ꯄꯣꯁꯤꯠ ꯄꯦꯗ ꯌꯨꯝꯗ ꯂꯩꯕꯗꯨꯗ ꯑꯩꯅ ꯁꯨꯝ, ꯍꯥꯏꯗꯤ ꯆꯦ ꯕ꯭ꯂꯦꯡꯛ ꯄꯦꯄꯔ ꯊꯤꯕ ꯀꯩꯅꯣ ꯇꯧꯗꯗꯅ ꯍꯥꯏꯇꯥꯔꯦ, ꯁꯨꯃꯥꯏꯅ ꯀꯛꯊꯣꯛ ꯀꯛꯁꯤꯟꯗꯣ ꯀꯩꯅꯣ ꯇꯧꯕꯒꯤ ꯍꯥꯏꯇꯥꯔꯦꯀꯣ꯫ ꯁꯤꯒꯤ ꯁꯥꯏꯖꯁꯤꯗꯀꯣ ꯆꯦ ꯑꯉꯧꯕꯒꯨꯝꯕꯅ ꯀꯛꯄꯤꯔꯦꯅꯀꯣ, ꯑꯁꯪꯕꯒꯨꯝꯕ ꯄꯦꯟꯒꯨꯝꯕ ꯌꯨꯁ ꯇꯧꯁꯤꯀꯣ꯫ ꯁꯤꯁꯦ ꯀꯩꯝ ꯅꯠꯇꯦꯀꯣ, ꯍꯥꯏꯗꯤ ꯑꯩꯈꯣꯏꯒꯤ ꯃꯅꯤ ꯕ꯭ꯂꯣꯀꯦꯖꯦꯁ ꯂꯩꯕ ꯍꯥꯏꯇꯥꯔꯦꯀꯣ, ꯃꯅꯤ ꯕ꯭ꯂꯣꯀꯦꯖꯦꯁ ꯂꯩꯕ ꯑꯃꯁꯨ ꯌꯥꯎꯔꯦ, ꯑꯩꯒꯤ ꯀꯩꯅꯣ ꯇꯧꯔꯦ꯫ ꯑꯗꯨꯒ ꯄꯩꯁꯥꯁꯦ ꯐ꯭ꯂꯣꯗ ꯂꯥꯛꯅꯕꯒꯤꯗꯃꯛꯇ ꯍꯥꯏꯇꯥꯔꯦꯀꯣ, ꯄꯩꯁꯥ ꯐ꯭ꯂꯣꯗ ꯂꯥꯛꯅꯕ ꯍꯥꯏꯔꯒꯗꯤ ꯑꯩꯅ ꯇꯧꯔꯤꯕ ꯊꯕꯛꯇꯣ ꯑꯗꯨꯗ ꯑꯌꯦꯠ ꯑꯄꯟ ꯀꯩꯝ ꯂꯩꯇꯅ ꯁꯦꯜ ꯊꯨꯝ ꯐꯖꯅ ꯃꯔꯥꯡ ꯀꯥꯏꯅ ꯂꯥꯛꯅꯕꯒꯤꯗꯃꯛꯇ, ꯀꯦꯁꯁꯦ ꯐ꯭ꯂꯣꯗ ꯂꯥꯛꯅꯕꯒꯤꯗꯃꯛꯇ ꯑꯗꯨꯒꯤ ꯀꯩꯅꯣꯅꯤꯀꯣ, ꯇꯤꯞꯁꯅꯤꯀꯣ ꯑꯩꯅ ꯍꯥꯏꯗꯣꯏꯁꯦ ꯉꯁꯤꯀꯣ꯫ ꯇꯤꯞꯁ ꯅꯝꯕꯔꯅꯤꯀꯣ, ꯏꯗꯧꯕꯨꯗꯤ ꯅꯝꯕꯔꯅꯦ, ꯑꯗꯨꯒ ꯍꯥꯏꯗꯤ ꯅꯝꯕꯔ ꯑꯃꯒ ꯑꯩ ꯍꯥꯏꯔꯛꯀꯦꯀꯣ꯫ ꯑꯗꯨꯗꯣ ꯁꯤꯗ ꯑꯩꯉꯣꯟꯗ ꯃꯦꯁꯦꯖ ꯂꯥꯛꯄꯁꯦ ꯑꯩꯈꯣꯏꯒꯤ ꯃꯔꯨꯞꯀꯤ, ꯂꯣꯇ꯭ꯔꯤꯒꯤ, ꯑꯗꯨꯒꯤ ꯑꯩ ꯈꯨꯝꯕ ꯌꯥꯝ ꯇꯜꯂꯦꯀꯣ꯫ ꯑꯗꯨꯗꯣ ꯍꯥꯏꯗꯤ ꯖꯁ ꯃꯅꯤ ꯃꯦꯅꯤꯐꯦꯁꯇꯦꯁꯟ ꯇꯧꯕ, ꯑꯇꯩꯒꯤ ꯑꯗꯨꯝꯕꯩ ꯀꯩꯝ ꯂꯩꯇꯦꯕ, ꯌꯦꯡꯁꯨ ꯌꯦꯡꯗꯦꯀꯣ ꯑꯩꯅꯀꯣ꯫ ꯍꯥꯏꯗꯤ ꯃꯅꯤ ꯃꯦꯅꯤꯐꯦꯁꯇꯦꯁꯟ ꯇꯧꯕ ꯃꯇꯝꯗ ꯄꯩꯁꯥꯁꯦ ꯂꯥꯛꯀꯗꯕꯗꯤ ꯂꯩꯔꯒ, ꯍꯥꯏꯗꯤ ꯀꯗꯥꯏꯗꯒꯤ ꯂꯥꯛꯀꯗꯕꯅꯣ, ꯀꯃꯥꯏꯅ ꯂꯥꯛꯀꯗꯕꯅꯣ, ꯃꯁꯥ ꯃꯊꯟꯇ ꯂꯥꯛꯆꯖꯅꯦꯕ ꯑꯗꯨꯝ꯫ ꯍꯥꯏꯗꯤ ꯑꯩꯒꯤ ꯊꯕꯛꯇꯒꯤ ꯂꯥꯛꯀꯦꯔꯥ, ꯑꯩꯅ ꯑꯩ ꯖꯣꯕꯀꯨꯝꯕ ꯐꯪꯉꯒ ꯑꯗꯨꯃꯥꯏꯅ ꯂꯥꯛꯀꯦꯔꯥ, ꯅꯠꯇ꯭ꯔꯒ ꯍꯥꯏꯗꯤ ꯑꯩꯒꯤ ꯂꯥꯛꯀꯗꯕ ꯂꯝꯕꯤꯗꯨ ꯂꯩꯖꯕꯅꯤꯅ ꯑꯗꯨꯃꯥꯏꯅ ꯃꯁꯥꯅ ꯀꯩꯅꯣ ꯇꯧꯔꯒ ꯑꯗꯨꯃꯥꯏꯅ ꯂꯥꯛꯆꯖꯅꯤꯀꯣ꯫ ꯑꯗꯨꯅ ꯁꯤꯒꯨꯝꯕ ꯇꯤꯞꯁ ꯃꯆꯥ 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 ꯃꯌꯥꯝꯁꯦ ꯍꯥꯏꯐꯦꯠꯇꯪ ꯇꯧꯔꯒ ꯌꯦꯡꯁꯦꯕ, ꯑꯗꯨꯝ ꯐꯪꯕꯁꯨ ꯑꯗꯨꯝ ꯌꯥꯎꯅꯔꯤꯅꯀꯣ꯫ ꯍꯥꯏꯗꯤ ꯀꯃꯦꯟꯇ ꯀꯩꯗ ꯃꯌꯥꯝꯅꯁꯨ ꯎꯕꯤꯔꯝꯒꯅꯤ, ꯍꯥꯏꯗꯤ ꯐꯪꯉꯦ ꯈꯣꯠꯂꯦ ꯑꯗꯨꯃꯥꯏꯅ ꯇꯧꯕ ꯈꯣꯠꯄ꯫ ꯑꯗꯣ ꯁꯤꯃꯁꯨ ꯌꯦꯡꯉꯁꯦꯕ ꯀꯃꯥꯏꯅ ꯇꯧꯒꯗꯒꯦ ꯍꯥꯏꯕꯗ, ꯑꯍꯥꯟꯕꯗ ꯍꯥꯏꯗꯤ ꯆꯦꯁꯦ ꯃꯆꯦꯠ ꯑꯃ ꯂꯩꯔꯦꯅꯀꯣ, ꯑꯗꯨꯒ ꯁꯨꯃꯥꯏꯅ ꯁ꯭ꯀꯦꯜ ꯑꯃ ꯇꯧꯔꯒ ꯅꯥꯟꯅ ꯁꯦꯝꯕꯤꯔꯣꯀꯣ꯫ ꯈꯨꯠꯅ ꯌꯦꯛꯑꯁꯨ ꯀꯩꯁꯨ ꯀꯥꯏꯗꯦ, ꯁ꯭ꯀꯦꯜ ꯀꯩꯅꯣ ꯇꯧꯔꯒ, ꯍꯥꯏꯗꯤ ꯍꯥꯏꯐꯦꯠꯇꯪ ꯁ꯭ꯀꯦꯜꯒꯨꯝꯕ ꯀꯩꯒꯨꯝꯕ ꯇꯧꯔꯒ ꯀꯥꯈꯟꯁꯦ ꯀꯌꯥꯅꯣ ꯌꯦꯡꯉꯨꯀꯣ, 1, 2, 3, 4, 5, 6, 7, 8, 9 ꯀꯣ, ꯃꯥꯄꯟ ꯀꯣ꯫ ꯃꯥꯄꯟꯁꯦ ꯁꯨꯃꯥꯏꯅ ꯇꯧꯔꯒ ꯍꯥꯟꯅ ꯀꯩꯅꯣ ꯇꯧꯕꯤꯔꯅꯤꯀꯣ꯫ ꯑꯗꯨꯒ ꯏꯁꯦꯕ ꯁꯤꯗ ꯅꯝꯕꯔ, ꯑꯩ ꯅꯝꯕꯔ ꯑꯃ ꯁꯤꯗ ꯁꯤꯌꯔ ꯇꯧꯔꯛꯀꯦꯀꯣ꯫ ꯁꯤꯗ ꯅꯝꯕꯔꯁꯦ ꯏꯕꯁꯦꯀꯣ, ꯈ꯭ꯋꯥꯏ ꯐꯥꯔꯁꯇꯀꯣ ꯏꯒꯗꯧꯔꯤꯕ ꯅꯝꯕꯔꯁꯦ 1 ꯀꯣ꯫ ꯁꯤꯗ 1 ꯂꯩꯔꯦ꯫ ꯃꯊꯪ 2, 3, 4, 5, 6, 6, 6 ꯑꯅꯤꯔꯛ ꯍꯜꯂꯛꯀꯅꯤ ꯁꯤꯗ꯫ 7, 8 ꯀꯣ꯫ ꯅꯝꯕꯔꯁꯤꯗꯤ ꯁꯤꯅꯦ꯫ ꯑꯗꯣ, ꯀꯩꯅꯣꯝ ꯀꯥꯎꯔꯦ ꯑꯩꯁꯦ ꯑꯍꯥꯟꯕꯗ꯫ ꯈ꯭ꯋꯥꯏ ꯑꯍꯥꯟꯕ ꯍꯧꯔꯛꯄ ꯃꯇꯝꯗꯀꯣ, ꯑꯩꯅ ꯁꯤꯗꯗꯤ ꯏꯍꯧꯗ꯭ꯔꯦꯀꯣ꯫ ꯑꯗꯣ ꯈ꯭ꯋꯥꯏ ꯑꯍꯥꯟꯕ ꯍꯧꯔꯛꯄ ꯃꯇꯝꯗ ꯑꯩꯈꯣꯏꯒꯤ ꯑꯣꯝ ꯍꯥꯏꯅ ꯀꯩꯅꯣ ꯇꯧꯔꯁꯨ ꯌꯥꯔꯦ, ꯅꯠꯇ꯭ꯔꯒ ꯑꯩꯈꯣꯏꯒꯤ ꯁ꯭ꯋꯥꯁꯇꯤꯛ ꯑꯩꯈꯣꯏꯅ ꯑꯦꯀꯥꯗꯁꯤꯒꯨꯝꯕꯗ ꯀꯩꯅꯣ ꯇꯧꯕꯗꯣ, ꯍꯥꯏꯗꯤ ꯁꯤ ꯁꯤꯝꯕꯜꯁꯦ, ꯍꯥꯏꯗꯤ ꯑꯩꯈꯣꯏꯅ ꯀꯩꯅꯣꯝꯃ ꯊꯕꯛ ꯑꯃ ꯇꯧꯕ ꯃꯇꯝꯗ ꯍꯧꯕꯗ ꯍꯥꯞꯄ ꯐꯩꯌꯦꯅ ꯁꯨꯝ ꯍꯥꯞꯄꯅꯤꯀꯣ ꯁꯤꯁꯦ꯫ ꯁꯤꯁꯦ ꯁ꯭ꯋꯥꯁꯇꯤꯛꯀꯤ ꯁꯤꯝꯕꯜꯒꯨꯝꯕ ꯁꯨꯃꯥꯏꯅ ꯍꯥꯞꯄꯤꯕ ꯌꯥꯏꯀꯣ꯫ ꯑꯩꯈꯣꯏꯅ ꯌꯦꯡꯉꯨꯅꯦ ꯀꯩꯅꯣꯗꯒ, ꯌꯨꯝ ꯁꯪꯒꯥꯕꯗꯒ ꯀꯩꯅꯣ ꯇꯧꯗ꯭ꯔꯅꯦ, ꯊꯦꯡꯅꯕꯤꯔꯝꯕ ꯌꯥꯏꯀꯣ꯫ ꯍꯥꯏꯗꯤ ꯌꯨꯝꯒꯤ ꯀꯩꯅꯣꯗꯨꯗ, ꯍꯥꯏꯗꯤ ꯑꯩꯈꯣꯏꯅ ꯕꯥꯃꯣꯟꯅ ꯀꯩꯅ ꯂꯥꯛꯑꯒ ꯇꯧꯕꯤꯕꯗ ꯁꯤꯒꯤ ꯁꯤꯝꯕꯜꯁꯦ ꯑꯗꯨꯝ ꯍꯥꯞꯄꯅꯦꯕ꯫ ꯑꯗꯨꯗꯨꯅ ꯍꯥꯏꯗꯤ ꯁ꯭ꯋꯥꯁꯇꯤꯛꯀꯤ ꯁꯤꯝꯕꯜꯁꯤꯃ ꯀꯩꯅꯣ ꯇꯧꯔꯒ ꯍꯥꯞꯄꯤꯔꯣꯀꯣ, ꯍꯥꯏꯅ ꯇꯧꯔꯒ꯫ ꯑꯗꯨꯒ ꯅꯝꯕꯔꯁꯤꯅ ꯁꯤꯗ ꯎꯕꯤꯔꯦꯀꯣ ꯐꯖꯅ ꯃꯌꯥꯝ꯫ ꯍꯥꯏꯗꯤ ꯅꯝꯕꯔꯁꯦ ꯁꯤ ꯍꯥꯟꯅ ꯏꯕꯤꯔꯣ, ꯑꯩ ꯉꯁꯥꯏ ꯏꯍꯧꯗ꯭ꯔꯦꯀꯣ ꯚꯥꯞ ꯑꯣꯏꯗꯗꯅ꯫ ꯑꯗꯣ ꯁꯤꯁꯦ ꯍꯥꯟꯅ ꯏꯕꯤꯔꯣ, ꯑꯗꯨꯒ ꯕꯣꯛꯁꯁꯦ ꯆꯜꯂꯅꯤꯅꯀꯣ꯫ ꯕꯣꯛꯁꯁꯦ ꯀꯩꯅꯣ ꯇꯧꯔ ꯃꯇꯨꯡꯗ, ꯀꯩꯅꯣ ꯇꯧꯔ, ꯅꯝꯕꯔꯁꯦ 1, 2, 3, 4, 5, 6, 6, 7, 8 ꯀꯣ꯫ ꯑꯗꯨꯒ ꯁꯤꯒꯤ ꯄꯦꯄꯔꯁꯦ, ꯁꯤ ꯄꯦꯄꯔꯁꯦ ꯐꯣꯜ ꯇꯧꯔꯒ ꯁꯣꯝꯒꯤ ꯃꯅꯤ ꯕꯦꯒꯇ ꯍꯥꯞꯄꯣ ꯁꯤꯒꯤ ꯄꯣꯠꯁꯦ꯫ ꯍꯥꯏꯗꯤ ꯑꯩꯒꯤ ꯃꯅꯤ ꯕꯦꯒꯇ ꯍꯥꯞꯄꯣꯕ꯫ ꯆꯦ ꯍꯪꯒꯄꯥꯟꯗ ꯇꯧꯗ ꯌꯥꯗꯦ ꯍꯥꯏꯕ ꯂꯩꯇꯦꯀꯣ, ꯑꯉꯧꯕꯗ ꯑꯣꯏꯔꯁꯨ ꯌꯥꯏꯀꯣ꯫ ꯑꯩꯅ ꯁꯤꯗ ꯍꯥꯏꯗꯤ ꯉꯁꯥꯏ ꯍꯥꯏꯈꯤꯕꯗꯣ, ꯍꯥꯏꯗꯤ ꯋꯥꯏꯠ ꯃꯆꯨꯗ ꯒ꯭ꯔꯤꯟ ꯀꯂꯔꯒꯤ ꯄꯦꯟ ꯀꯣ, ꯒ꯭ꯔꯤꯟ ꯂꯩꯇꯦꯅ ꯑꯃꯨꯛ ꯍꯥꯏꯔꯛꯄꯁꯨ ꯌꯥꯏꯀꯣ꯫ ꯒ꯭ꯔꯤꯟ ꯂꯨꯄꯥ 10 ꯄꯤꯕ ꯑꯃꯈꯛꯇꯪ ꯂꯩꯕꯤꯔꯣꯀꯣ, ꯑꯗꯨꯒ ꯒ꯭ꯔꯤꯟ ꯃꯆꯨꯒꯤ ꯄꯦꯟꯅ ꯇꯧꯔꯒ ꯏꯕꯤꯕ ꯍꯥꯏꯇꯥꯔꯦꯀꯣ꯫ ꯁꯤꯃ ꯂꯩꯔꯦꯀꯣ ꯑꯍꯥꯟꯕꯗꯀꯣ꯫ ꯑꯗꯨꯒ ꯑꯃꯁꯨ ꯍꯥꯏꯗꯤ 897 ꯁꯣꯜꯂꯨꯀꯣ ꯍꯥꯏꯕꯗꯣ, ꯁꯣꯟꯒꯦꯔꯥ ꯏꯒꯦꯔꯥꯀꯣ, ꯍꯥꯏꯗꯤ 520741ꯗꯤ ꯑꯗꯨꯝ ꯇꯧꯅꯔꯦꯀꯣ꯫ ꯍꯥꯏꯗꯤ 897 ꯑꯃꯁꯨ ꯂꯩꯀꯣ, ꯍꯥꯏꯗꯤ ꯁꯤꯁꯨ ꯑꯗꯨꯝ ꯀꯦꯁ ꯐ꯭ꯂꯣꯗ ꯂꯥꯛꯅꯕꯅꯦꯕ꯫ 897ꯁꯦ ꯀꯥꯏꯗ ꯏꯒꯗꯒꯦ ꯍꯥꯏꯗꯅ ꯁꯤꯗ ꯏꯒꯗꯕ꯫ ꯍꯥꯏꯗꯤ ꯁꯨꯃꯥꯏꯅ, ꯍꯥꯏꯗꯤ ꯁꯤ ꯍꯧꯖꯤꯛꯄꯨꯗꯤ ꯐꯨꯔꯤꯠ ꯃꯅꯨꯡꯗ ꯂꯩꯈꯤꯗꯕꯅꯤꯅ ꯍꯥꯏꯗꯤ ꯂꯩꯖꯈ꯭ꯔꯦꯅꯀꯣ꯫ ꯑꯗꯣ ꯍꯥꯏꯗꯤ ꯀꯥꯂꯦꯟꯒꯨꯝꯕꯒ ꯌꯧꯔꯛꯑꯒꯅ ꯍꯥꯏꯗꯤ ꯃꯅꯨꯡꯗ ꯈꯔ ꯀꯩꯅꯣ ꯆꯪꯍꯜꯂꯣ꯫ ꯑꯗꯨꯒ ꯍꯧꯖꯤꯛꯇꯤ ꯑꯗꯨꯝ ꯅꯤꯡꯊꯝꯊꯥ ꯑꯣꯏꯕꯅꯤꯅ ꯍꯥꯏꯐꯦꯠꯇꯪ ꯃꯊꯛꯇ ꯑꯗꯨꯝ ꯂꯩꯖꯁꯅꯨꯕ 897ꯁꯦ, ꯍꯥꯏꯗꯤ ꯄꯩꯁꯥꯁꯦ ꯂꯥꯛꯅꯕꯒꯤꯗꯃꯛꯇ꯫ ꯑꯗꯣ ꯁꯤꯗ ꯂꯩꯔꯦꯀꯣ, ꯌꯥꯝꯅ ꯁꯤꯝꯄꯜ ꯑꯅꯤ, ꯇꯤꯞ ꯑꯅꯤ ꯈꯛꯇꯪꯅꯤꯀꯣ ꯑꯩꯅ ꯄꯤꯔꯤꯁꯦ꯫ ꯀꯩꯅꯣꯒꯤ, ꯀꯦꯁ ꯐ꯭ꯂꯣꯗ ꯂꯥꯛꯅꯕ ꯕ꯭ꯂꯣꯀꯦꯖꯦꯁ ꯀꯩꯀꯥ ꯔꯤꯃꯨꯚ ꯇꯧꯅꯕꯒꯤꯗꯃꯛꯇꯀꯣ꯫ ꯍꯥꯟꯅꯒꯤꯁꯨ ꯃꯌꯥꯝ ꯌꯥꯎꯈ꯭ꯔꯦꯀꯣ, ꯍꯥꯟꯅꯒꯤꯁꯨ ꯑꯗꯨꯝ ꯇꯧꯕꯤꯕ ꯀꯩꯁꯨ ꯀꯥꯏꯗꯦ, ꯁꯤꯁꯨ ꯇꯧꯕꯤꯕ ꯌꯥꯏꯀꯣ꯫ ꯑꯗꯣ ꯁꯤ ꯂꯩꯔꯦ ꯉꯁꯤꯒꯤ ꯚꯤꯗꯤꯑꯣꯁꯦ ꯃꯌꯥꯝ꯫ Thank you.